ꯕꯤꯁꯅꯨꯄꯨꯔꯗ ꯆꯦꯡ ꯍꯋꯥꯏ ꯌꯥꯎꯅ ꯅꯣꯡꯃꯒꯤ ꯇꯉꯥꯏ ꯐꯗꯅ ꯆꯪꯕ ꯄꯣꯠꯂꯝꯁꯤꯡ ꯑꯁꯤ ꯄꯩꯁꯥ ꯑꯣꯏꯅ ꯏꯟꯃꯦꯠꯁꯤꯡꯗ DBTꯒꯤ ꯈꯨꯠꯊꯥꯡꯗ ꯄꯤꯒꯗꯕꯅꯤ ꯍꯥꯏꯔꯤꯕ ꯑꯗꯨ ꯁꯨꯡꯌꯥ ꯌꯥꯅꯤꯡꯗꯦ ꯍꯥꯏꯅ ꯅꯥꯄꯠ ꯑꯃꯗꯤ ꯇꯥꯡꯖꯤꯡ ꯑꯍꯜꯂꯨꯞꯀꯤ ꯏꯟꯇꯔꯅꯦꯜꯂꯤ ꯗꯤꯁꯄ꯭ꯂꯦꯁ ꯄꯔꯁꯟꯁꯤꯡꯅ ꯍꯥꯏꯔꯤ꯫ ꯋꯥꯐꯝ ꯑꯁꯤ ꯉꯁꯤ ꯀꯨꯝꯕꯤ ꯑꯦꯁꯦꯝꯕ꯭ꯂꯤ ꯀꯣꯟꯁꯇꯤꯇ꯭ꯋꯦꯟꯁꯤꯒꯤ ꯅꯥꯄꯠ ꯑꯃꯗꯤ ꯇꯥꯡꯖꯤꯡ ꯑꯍꯜꯂꯨꯞꯇꯒꯤ ꯂꯥꯟꯖꯦꯟꯅꯗꯨꯅ ꯋꯥꯡꯒꯨꯒꯤ ꯇꯣꯉꯥꯟ ꯇꯣꯉꯥꯟꯕ ꯔꯤꯂꯤꯐ ꯀꯦꯝꯞꯁꯤꯡ ꯂꯩꯁꯦꯝꯕ ꯁꯪꯂꯦꯟ, ꯋꯥꯡꯒꯨ ꯁꯕꯜ, ꯋꯥꯡꯒꯨ ꯍꯥꯌꯔ ꯁꯦꯀꯦꯟꯗꯔꯤ ꯁ꯭ꯀꯨꯜ, ꯋꯥꯡꯒꯨ ꯁꯦꯂꯨꯡꯈꯣꯡ ꯑꯄꯔ ꯄ꯭ꯔꯥꯏꯃꯥꯔꯤ ꯁ꯭ꯀꯨꯜ ꯑꯃꯗꯤ ꯋꯥꯡꯒꯨ ꯑꯍꯜꯂꯨꯞ ꯃꯌꯥꯏ ꯀꯝꯃ꯭ꯌꯨꯅꯤꯇꯤ ꯍꯣꯜ ꯔꯤꯂꯤꯐ ꯀꯦꯝꯞ ꯃꯔꯤꯗ ꯂꯩꯔꯤꯕ ꯏꯟꯃꯦꯠꯁꯤꯡꯅ ꯋꯥꯡꯒꯨ ꯍꯥꯌꯔ ꯁꯦꯀꯦꯟꯗꯔꯤ ꯁ꯭ꯀꯨꯜ ꯔꯤꯂꯤꯐ ꯀꯦꯝꯞꯇ IDPꯁꯤꯡꯅ ꯈꯣꯡꯖꯪ ꯆꯪꯁꯤꯟꯈꯤꯕꯗ ꯍꯥꯏꯈꯤꯕꯅꯤ꯫ ꯈꯣꯡꯖꯪ ꯑꯗꯨꯗ ꯁꯔꯨꯛ ꯌꯥꯈꯤꯕ ꯏꯟꯃꯦꯠ CH ꯀꯥꯟꯇꯅ ꯍꯥꯏ, IDPꯁꯤꯡꯗ ꯆꯦꯡ ꯌꯥꯎꯅ ꯑꯇꯩ ꯅꯣꯡꯃꯒꯤ ꯇꯉꯥꯏ ꯐꯗꯅ ꯆꯪꯕ ꯄꯣꯠꯂꯝꯁꯤꯡ ꯂꯩꯉꯥꯛꯅ DCꯒꯤ ꯈꯨꯠꯊꯥꯡꯗ ꯏꯟꯃꯦꯠꯁꯤꯡꯒꯤꯗꯃꯛ ꯔꯤꯂꯤꯐ ꯀꯃꯤꯇꯤꯗ ꯍꯥꯟꯅꯗꯒꯤ ꯍꯧꯅ ꯄꯤꯔꯤꯕ ꯄꯣꯠꯂꯝ ꯈꯨꯗꯤꯡꯃꯛꯁꯤꯡ ꯑꯗꯨꯃꯛ ꯃꯈꯥ ꯇꯥꯅ ꯄꯤꯕꯤꯌꯨ꯫ ꯃꯁꯤꯗ ꯀꯅꯥꯒꯨꯝꯕ ꯃꯤꯑꯣꯏ ꯈꯔꯅ ꯆꯦꯡ ꯆꯥꯛ ꯄꯤꯔꯤꯕ ꯑꯁꯤꯒꯤ ꯃꯍꯨꯠ ꯄꯩꯁꯥ ꯑꯣꯏꯅ ꯀꯥꯞꯍꯟꯒꯅꯤ ꯍꯥꯏꯅ ꯇꯧꯔꯤꯕ ꯑꯗꯨ ꯃꯥꯡꯖꯧꯅꯅ ꯇꯥꯟꯅꯔꯝꯕ ꯂꯩꯇꯕꯅ ꯌꯥꯕ ꯉꯝꯖꯔꯣꯏ꯫ ꯅꯥꯄꯠ ꯇꯥꯡꯖꯤꯡ ꯑꯍꯜꯂꯨꯞꯀꯤ IDPꯁꯤꯡꯒꯤ ꯑꯄꯥꯝꯕꯗꯤ ꯍꯥꯟꯅꯗꯒꯤ ꯍꯧꯅ ꯆꯠꯊꯔꯛꯂꯤꯕ ꯚꯣꯂꯨꯟꯇꯤꯌꯔꯁꯤꯡꯅ ꯏꯟꯃꯦꯠꯁꯤꯡꯗ ꯄꯤꯕꯤꯔꯤꯕ ꯑꯗꯨꯃꯛ ꯃꯈꯥ ꯇꯥꯅ ꯆꯦꯡ ꯆꯥꯛ ꯑꯇꯩ ꯃꯈꯜ ꯁꯨꯅ ꯄꯤꯕꯤꯌꯨ꯫ ꯄꯩꯁꯥ ꯑꯣꯏꯅ ꯀꯥꯞꯄ ꯑꯁꯤ ꯄꯥꯝꯗꯦ, ꯃꯔꯝꯗꯤ ꯄꯩꯁꯥ ꯑꯣꯏꯅ ꯀꯥꯞꯄ ꯍꯥꯏꯕꯁꯤ ꯁꯔꯀꯥꯔꯒꯤ ꯀꯔꯃꯆꯥꯔꯤ ꯐꯥꯎꯕꯗ ꯇꯣꯂꯣꯞ ꯆꯥꯡ ꯅꯥꯏꯅ ꯐꯪꯗꯅ ꯂꯩꯔꯤꯕꯅꯤ ꯍꯥꯏꯔꯗꯨꯅ ꯔꯤꯂꯤꯐ ꯀꯦꯝꯞꯇ ꯂꯩꯔꯤꯕ ꯑꯩꯈꯣꯏꯗꯗꯤ ꯊꯥ ꯑꯃꯇꯪ ꯄꯤꯗꯕꯗ ꯑꯩꯈꯣꯏ ꯀꯔꯤ ꯆꯥꯒꯅꯤ, ꯀꯅꯥꯗ ꯅꯤꯔꯨꯒꯅꯤ ꯍꯥꯏꯈꯤ꯫ ꯑꯃꯔꯣꯝꯗ ꯇꯥꯡꯖꯤꯡ ꯑꯍꯜꯂꯨꯞꯇꯒꯤ IDP ꯈꯥꯏꯔꯦꯝ ꯁꯅꯥꯖꯥꯎꯕꯤꯅ ꯐꯣꯡꯗꯣꯔꯛꯄꯗ, ꯆꯦꯡ ꯍꯋꯥꯏ ꯑꯇꯩ ꯄꯣꯠꯂꯝꯁꯤꯡꯒꯤ ꯃꯍꯨꯠꯇ ꯄꯩꯁꯥ ꯑꯣꯏꯅ ꯑꯦꯀꯥꯎꯟꯗ ꯀꯥꯞꯍꯟꯒꯅꯤ ꯍꯥꯏꯕꯁꯤ ꯁꯨꯡꯌꯥ ꯌꯥꯕ ꯉꯝꯖꯔꯣꯏ꯫ ꯍꯥꯟꯅꯒꯤ DCꯅ ꯀꯃꯤꯇꯤꯒꯤ ꯚꯣꯂꯨꯟꯇꯤꯌꯔꯁꯤꯡꯗ ꯄꯤꯕꯗꯨ ꯑꯗꯨꯝ ꯄꯤꯕꯤꯌꯨ꯫ ꯀꯔꯤꯒꯨꯝꯕ ꯏꯟꯃꯦꯠꯁꯤꯡꯒꯤ ꯑꯋꯥꯠ ꯑꯄꯥꯅꯆꯤꯡꯕ ꯂꯩꯔꯛꯄꯗ ꯂꯣꯀꯦꯜ MLA, DC ꯑꯃꯗꯤ ꯔꯤꯂꯤꯐ ꯀꯃꯤꯇꯤ ꯚꯣꯂꯨꯟꯇꯤꯌꯔꯁꯤꯡꯅ ꯑꯩꯈꯣꯏꯒꯤꯗꯃꯛ ꯌꯦꯡꯁꯤꯟꯕꯤꯗꯨꯅ ꯑꯩꯈꯣꯏꯒꯤ ꯑꯋꯥꯕ ꯀꯌꯥ ꯀꯣꯛꯍꯟꯕꯤꯈꯤ꯫ ꯁꯅꯥꯖꯥꯎꯕꯤꯅ ꯍꯥꯏ, ꯂꯩꯉꯥꯛꯅ IDPꯁꯤꯡ ꯆꯍꯤꯁꯤꯒꯤ ꯗꯤꯁꯦꯝꯕꯔ ꯊꯥꯗ ꯌꯨꯝ ꯌꯨꯝꯗ ꯆꯪꯍꯟꯒꯅꯤ ꯍꯥꯏꯈꯤꯕ ꯑꯗꯨ ꯁꯣꯏꯗꯅ ꯆꯪꯍꯟꯕꯤꯌꯨ꯫ ꯀꯔꯤꯒꯨꯝꯕ ꯗꯤꯁꯦꯝꯕꯔꯗ ꯌꯨꯝꯗ ꯆꯪꯍꯟꯗ꯭ꯔꯕꯗꯤ ꯑꯩꯈꯣꯏ ꯅꯥꯄꯠ ꯇꯥꯡꯖꯤꯡ ꯑꯍꯜꯂꯨꯞꯀꯤ ꯑꯣꯏꯅꯗꯤ ꯄꯨꯂꯞ ꯑꯃꯠꯇ ꯑꯣꯏꯅ ꯐꯤꯔꯦꯞ ꯂꯧꯃꯤꯟꯅꯔꯦ꯫ ꯃꯁꯤꯗ ꯊꯣꯛꯂꯛꯄ ꯑꯐ ꯐꯠꯇ ꯈꯨꯗꯤꯡꯃꯛ ꯒꯚꯔꯅꯔ ꯑꯃꯗꯤ DC ꯑꯇꯩ ꯃꯔꯤ ꯂꯩꯅꯕ ꯈꯨꯗꯤꯡꯃꯛꯅ ꯗꯥꯏꯇ ꯄꯨꯒꯗꯕꯅꯤ ꯍꯥꯏꯔꯗꯨꯅ ꯍꯧꯖꯤꯛ ꯅꯤꯉꯣꯜ ꯆꯥꯛꯀꯧꯕꯒꯤ ꯃꯇꯝ ꯑꯃꯨꯛ ꯌꯧꯔꯛꯂꯦ꯫